ꯁꯤ ꯆꯩꯔꯥꯎꯕꯒꯤ ꯊꯥꯡꯃꯩꯕꯟꯗ ꯀꯥꯔꯤ ꯆꯩꯔꯥꯎ ꯆꯤꯡꯗ ꯀꯥꯔꯤ ꯐꯖꯔꯦ ꯃꯤ ꯃꯌꯥꯝꯁꯦ ꯑꯩ ꯄꯨꯈ꯭ꯔꯤ ꯁꯦꯝꯃꯀꯥꯟꯗ ꯈꯣꯏ ꯆꯨꯞꯄꯁꯦ ꯑꯩ ꯈꯣꯏ ꯑꯝꯇ ꯊꯥꯔꯛꯑꯣ ꯑꯗꯨꯗꯤ ꯆꯩꯔꯥꯎ ꯆꯤꯡ ꯀꯥꯟꯗ ꯈꯣꯏ ꯆꯣꯞꯄꯩ ꯋꯥꯔꯤ ꯁꯥꯟꯅꯔꯤꯁꯤ ꯀꯩꯅꯣ ꯀꯩꯅꯣ ꯈꯔ ꯂꯩꯌꯦ ꯈꯣꯏ ꯆꯨꯞꯄ ꯃꯩ ꯈꯣꯏ ꯈꯔ ꯁꯤꯗꯒꯁꯤꯔꯣ ꯆꯤꯡ ꯀꯥꯕ ꯅꯨꯡꯉꯥꯏꯗꯣꯏꯅꯦ ꯈꯣꯏ ꯆꯨꯞꯄ ꯀꯧꯗꯣ ꯑꯩ ꯁꯤꯗꯒꯤꯁꯤꯔꯣ ꯁꯤ ꯀꯥꯕ ꯅꯨꯡꯉꯥꯏꯗꯣꯏꯅꯦ ꯆꯤꯡ ꯀꯥꯕ ꯃꯍꯧꯗꯤ ꯁꯤꯗꯅꯦ ꯁꯤꯗꯤ ꯌꯥꯝꯕꯅꯤꯅꯅꯦ ꯄꯥꯡꯊꯣꯛꯀꯨꯝꯁꯦꯕ ꯄꯥꯡꯊꯣꯛꯀꯨꯝꯁꯦꯕ ꯑꯇꯣꯞꯄ ꯊꯕꯛ ꯈꯔ ꯂꯦꯝꯁꯦꯕ ꯈꯔ ꯖꯥꯒꯤꯁꯨ ꯌꯥꯎꯋꯦꯕ ꯁꯤ ꯀꯥꯕ꯭ꯔꯣ ꯌꯥꯔꯦ ꯌꯥꯔꯦ ꯆꯨꯝꯃꯦ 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 ꯌꯥꯝ ꯅꯨꯡꯉꯥꯏꯔꯤ ꯀꯥꯈꯠꯂꯣ ꯀꯥꯈꯠꯂꯣ ꯄꯤꯌꯥꯁꯔ ꯃꯣꯏ ꯑꯍꯨꯝꯗꯨꯗꯤ ꯀꯥꯏ ꯂꯩꯍꯧꯔꯒꯦ ꯑꯃꯨꯛ ꯃꯥꯡꯍꯧꯔꯦ ꯍꯣꯔꯦꯟ ꯑꯅꯤꯗꯨ ꯑꯍꯨꯝꯗꯨꯗꯤ ꯌꯥꯝ ꯀꯨꯏꯅ ꯌꯥꯝꯄꯠꯇꯦ ꯃꯇꯦꯛ ꯑꯃꯇ ꯅꯪꯒ ꯃꯥꯡꯒꯗꯤ ꯈꯪꯗꯦꯀꯣ ꯒꯥꯔꯤꯁꯨ ꯅꯣꯏꯅꯤ ꯄꯥꯏ ꯇꯥꯏꯅꯦ ꯑꯩ ꯄꯥꯏ ꯒꯥꯔꯤꯁꯨ ꯑꯩ ꯄꯥꯏ ꯅꯪꯒꯤꯁꯨ ꯆꯥꯎꯗꯕꯁꯨ ꯃꯥꯅ ꯄꯥꯔꯝꯅꯤ ꯃꯥꯡꯉ ꯃꯣꯏ ꯃꯥꯏ ꯂꯩꯖꯍꯧꯔꯁꯤ ꯑꯩꯈꯣꯏ ꯍꯩꯒꯔ ꯃꯐꯝ ꯁꯣꯏꯗꯕꯤꯗ ꯍꯣꯔꯦꯟ ꯇꯥꯕꯜꯂꯛꯅꯕ ꯃꯥꯅ ꯍꯣꯔꯦꯟ ꯍꯟꯒ꯭ꯔ ꯂꯣꯏꯔꯦ ꯇ ꯀꯔꯤꯌꯥ ꯄꯣꯊꯥꯔꯀꯥꯟꯗ ꯂꯥꯛꯀꯅꯤ ꯍꯣꯔꯦꯟ ꯅꯌꯨꯝ ꯌꯧꯔ ꯇꯨꯝꯒꯗꯕ ꯅꯠꯇꯦ ꯊꯥꯕꯜ ꯆꯣꯡ ꯆꯠꯀꯅꯤ ꯑꯩꯗꯤ ꯊꯥꯕꯜ ꯆꯣꯡꯕ ꯆꯠꯄ ꯌꯥꯔꯣꯏ ꯆꯠꯀꯅꯤ ꯅꯣꯏ ꯃꯥꯅ ꯑꯩꯉꯣꯟꯗ ꯇꯥꯏꯅꯔꯗꯤ ꯄꯨꯕꯤꯌꯦꯅ ꯁꯤ ꯃꯟꯖꯤꯜ ꯅꯠꯇꯤꯌꯦ ꯂꯥꯛꯑꯣ ꯁꯣꯝ ꯅꯥꯀꯟꯗ नेक्स्ट डेस्टिनेसन छ mi khát tắt khám này nhau cao cao hey hình này cao có tầm này cao rất ꯑꯗꯨꯗꯤ ꯂꯥꯛꯑꯣ ꯀꯥꯈꯠꯂꯛꯄꯗ ꯄꯥꯟꯗꯁꯨ ꯀꯨꯝꯊꯔꯛꯄꯗꯗꯤ ꯀꯩꯅꯣꯝ ꯐꯥꯎꯔꯝꯒꯅꯤ ꯅꯣꯏ ꯑꯩ ꯀꯩꯁꯨ ꯇꯧꯗꯦ ꯑꯗꯣ ꯁꯤ ꯀꯨꯝꯈꯤꯕꯁꯦ ꯍꯣꯔꯦꯟ ꯍꯦꯜꯂꯛꯄ ꯐꯔꯛ ꯇꯥꯗꯣꯏꯅꯦꯕ ꯌꯦꯡꯉꯨꯕ ꯑꯩꯅ ꯇꯣꯏꯅ ꯆꯠꯁꯤ ꯍꯥꯏꯗ꯭ꯔꯥ ꯑꯩꯅ ꯇꯣꯏꯅ ꯄꯨꯕꯤꯌꯨ ꯍꯥꯏꯗ꯭ꯔꯥ ꯅꯣꯏꯅ ꯄꯨꯁꯦ ꯆꯠꯁꯤꯗꯤ ꯌꯥꯗꯦ ꯍꯌꯥ ꯇꯝꯄꯥꯛꯇ ꯌꯨꯝ ꯃꯌꯥꯝ ꯐꯝꯃꯤꯁꯤ ꯌꯦꯡꯉꯨꯅꯦ ꯇꯝꯄꯥꯛꯅꯦ ꯍꯥꯏꯗꯥꯏꯅꯦ ꯇꯝꯄꯥꯛꯇꯗꯤ ꯐꯝꯗꯧ ꯅꯠꯇ꯭ꯔꯣ ꯆꯤꯡꯄꯥꯛꯇ ꯁꯥꯔꯤꯕ ꯀꯔꯤꯅꯣ ꯃꯤꯁꯦ ꯃꯌꯥꯝ ꯇꯤꯜꯂꯦꯕꯀꯣ ꯆꯠꯀ ꯌꯥꯝ ꯉꯥꯡꯅꯤ ꯏꯄꯥꯔꯤ ꯑꯩꯈꯣꯏ ꯂꯥꯡꯕꯅꯤ ꯅꯪ ꯅꯉꯣꯟꯗ ꯋꯥ ꯉꯥꯡ ꯍꯥꯏꯒꯗ꯭ꯔꯥ ꯑꯗꯨꯅꯦ ꯍꯥꯏꯁꯦ ꯀꯣꯔꯧꯅ ꯁꯤꯗ ꯂꯩꯔꯦ ꯑꯩꯈꯣꯏꯅ ꯁꯤꯗ ꯂꯩꯔꯦ ꯅꯪꯒꯤꯗꯨꯗꯤ ꯑꯁꯤ ꯑꯍꯣꯡꯕꯔꯣ ꯂꯪꯊꯈ꯭ꯔꯁꯤꯔꯥ
ꯅꯪꯒꯨꯝꯕ ꯑꯁꯣꯟꯕ ꯖꯤꯕꯗ ꯈꯨꯠ ꯊꯥꯕ ꯃꯤꯗꯣ ꯑꯩꯈꯣꯏꯗꯤ ꯅꯠꯇꯦ ꯖꯤꯕꯥꯕ ꯑꯩꯁꯨ ꯃꯤꯅꯦ ꯀꯞꯄꯛꯀꯅꯤꯀꯣ ꯉꯥꯏꯍꯥꯛ ꯂꯩꯒ ꯑꯁꯦꯡ ꯀꯥꯔꯨꯒꯦꯔꯅ ꯂꯪꯃꯨꯔꯥ ꯃꯥꯖꯤꯡ ꯑꯃꯨꯛ ꯀꯥꯎꯁꯤꯔꯥ ꯅꯪ ꯏꯔꯥꯒꯩꯗ ꯆꯠꯀꯗꯕ ꯃꯤ ꯅꯠꯇꯤꯌꯦ ꯑꯦ 누미세 봐주더라. 곰다바 하우래. 콩이 까락다 짜이나 방바 하우래. 쨍그노. 땀 찌러. 땀 잘라. 소해버네. 스피킹 미스테이크. चलो ꯀꯔꯤ ꯒ꯭ꯌꯥꯟ ꯇꯥꯕ ꯇꯤꯀꯠ ꯆꯦꯜꯂꯣ भाई नन्ना कोक दो लुम जले चथो सावादे ꯀꯩꯅꯣꯗꯤ ꯂꯣꯏꯔꯒ ꯁꯨꯝ ꯂꯣꯏꯔꯁꯨ ꯁꯤꯟꯅ ꯌꯥꯕꯤꯗꯣ ꯖꯤꯑꯣꯗꯤ ꯌꯥꯕꯅꯤꯅꯦ ꯑꯣꯟ ꯇꯧꯔꯁꯨ ꯑꯗꯨꯝ ꯇꯥꯡ जियोदी अखोई एयरटेल यादे ꯏꯌꯥꯔꯇꯦꯜ ꯌꯥꯗꯕ ꯖꯤꯑꯣꯗꯤ ꯅꯦꯠ ꯂꯣꯏꯔꯁꯨ ꯑꯗꯨꯝ ꯁꯤꯟꯅ ꯌꯥꯏꯑꯕ ꯃꯆꯦꯠ ꯇꯧꯔꯒ ꯆꯞꯄꯩ ꯋꯥꯅꯦꯕ ꯀꯨꯝꯃꯗꯧꯅꯤ ꯑꯍꯨꯝ ꯑꯃ ꯀꯥꯏ ꯂꯩꯍꯧꯕꯅꯤ ꯃꯥꯡꯍꯧꯔꯦ कुमम्मगे ꯀꯨꯝꯃꯝ मोमो खालेम ꯁꯤ ꯈꯟꯅꯔꯨꯔꯕ ꯃꯣꯏ ꯃꯔꯤ ꯍꯧꯖꯤꯛ ꯇꯞ ꯇꯞ लामिनरगा ꯌꯧꯁꯤꯜꯂꯛꯑꯦ मांखिबा हुमनिको सिलाइजे ꯃꯣꯏ ꯃꯔꯤ ꯇꯞ ꯇꯞ मोय मरी लामिनरगा मांखिबा ꯇꯞ ꯌꯧꯁꯤꯜꯂꯛꯑꯦ योसले लामिनर मांखिबा मरी ꯑꯩꯅ ꯍꯥꯏꯗ꯭ꯔꯣ ꯃꯥꯡꯗꯣꯏꯁꯦ ꯑꯩ ꯅꯠꯇꯦ ꯅꯣꯏꯅꯦꯅ पुगा ngale aingonददि ngalaजु कुजु काजे मन बे आले हजिक निमिदां वायम ने तो फोजे गान मनग्रे ꯃꯤ ꯃꯔꯤ ꯃꯥꯡꯍꯧꯔꯤꯀꯣ ꯑꯩꯅ मरी ꯂꯩꯔꯤꯁꯦ याउदे ꯇꯔꯦꯠ ꯆꯠꯃꯤꯟꯅꯕꯅꯦ ꯃꯔꯤ ꯃꯥꯡꯍꯧꯔꯤ